ꯑꯁꯂꯥꯝ ꯑꯂꯩꯀꯨꯝ꯫ ꯑꯁꯤ ꯑꯩꯅ ꯊꯧꯔꯤꯕ ꯒꯥꯔꯤꯗꯨꯅꯤ, ꯏꯁꯀꯂꯦꯠ ꯍꯥꯏꯔꯤꯗꯣ꯫ ꯃꯊꯛ ꯀꯔꯥꯁꯦ ꯂꯣꯏꯅ ꯍꯥꯡꯗꯣꯛꯑꯕꯅꯤ ꯇꯨ꯫ ꯌꯧꯃꯩ ꯍꯥꯡꯉꯝꯅꯤ꯫ ꯑꯩꯗꯤ ꯐꯖꯅ ꯇꯩꯊꯣꯛꯄꯤꯔꯝꯗ꯭ꯔꯦ꯫ ꯆꯥꯕꯤ ꯀꯔꯝ ꯊꯝꯈꯤꯕꯅꯣ? ꯆꯥꯕꯤꯁꯤꯅꯅꯦ ꯑꯗꯨꯝꯇꯅꯦ ꯃꯥꯡꯈ꯭ꯔꯤꯕꯅꯤꯗ, ꯊꯤꯕꯁꯦ ꯐꯪꯈꯤꯗ꯭ꯔꯤꯕꯅꯤ꯫ ꯃꯃꯥꯡ ꯀꯔꯥꯛꯁꯤꯗꯤ ꯐꯖꯕꯅꯤ ꯑꯗꯣ꯫ ꯁꯤ ꯒꯥꯔꯤꯁꯤꯅ ꯑꯩꯅ ꯊꯧꯒꯗꯧꯔꯤꯁꯦ ꯍꯧꯖꯤꯛ ꯀꯗꯥꯏ ꯆꯠꯀꯗꯕꯅꯣ ꯈꯪꯗꯦ꯫ ꯖꯥꯏ ꯅꯃꯥꯖ ꯈꯔ ꯂꯣꯏ ꯄꯨꯗꯨꯅ ꯆꯠꯂꯤꯕꯅꯤꯀꯣ꯫ ꯁꯤꯒꯨꯝꯅ ꯚꯤꯗꯤꯑꯣꯗꯣ ꯐꯖ ꯐꯖꯕꯗ ꯁꯦꯝꯃꯦ ꯊꯥꯡꯒꯠꯂꯛꯎ꯫ ꯑꯩꯈꯣꯏꯁꯨ ꯁꯤꯌꯔ ꯇꯧꯒꯦ꯫ ꯑꯗꯨ ꯅꯠꯇꯕꯤꯗ ꯐꯦꯁꯕꯨꯛ, ꯌꯨꯇꯨꯕꯁꯤ ꯀꯥꯡꯊꯣꯛꯄ ꯈꯨꯗꯤꯡꯒꯤ ꯃꯩꯇꯩ ꯄꯥꯉꯜ, ꯃꯩꯇꯩ ꯄꯥꯉꯜ 24 ꯘꯟꯇꯥꯕꯨ ꯀꯅꯥꯅ ꯇꯥꯛꯄꯅꯣꯅꯦ? ꯁꯤꯒꯨꯝꯕꯗꯨ ꯎꯍꯜꯂꯛꯎ, ꯁꯤꯒꯨꯝꯕ ꯎꯗꯕ ꯄꯣꯠꯉꯩꯗꯨ ꯎꯍꯜꯂꯛꯎ꯫ ꯁꯤ ꯑꯩꯈꯣꯏꯗ ꯂꯩꯕ ꯅꯠꯇꯦ ꯁꯤꯒꯨꯝꯕ ꯒꯥꯔꯤꯁꯦ꯫ ꯁꯤ ꯑꯃꯦꯔꯤꯀꯥꯒꯤꯅꯤ꯫ ꯑꯁꯤꯒꯨꯝꯕꯁꯤ ꯎꯍꯜꯂꯛꯎ꯫ ꯑꯗꯨ ꯅꯠꯇꯕꯤꯗ ꯑꯌꯨꯛ ꯅꯣꯡꯉꯥꯜꯂꯛꯀꯅꯤ, ꯀꯥꯡꯊꯣꯛꯀꯅꯤ ꯃꯩꯇꯩ, ꯀꯥꯡꯊꯣꯛꯀꯅꯤ ꯄꯥꯉꯜ, ꯀꯥꯡꯊꯣꯛꯀꯅꯤ ꯀꯨꯀꯤ꯫ ꯑꯁꯤꯅ ꯄꯨꯔꯥ ꯂꯣꯏꯔꯦ꯫ ꯌꯦꯡꯕ ꯀꯔꯤꯝꯇ ꯌꯥꯗ꯭ꯔꯦ꯫ ꯀꯔꯤꯅꯣ ꯇꯧꯔꯤꯁꯦ ꯗꯨꯅꯤꯌꯥꯁꯦ? ꯍꯩ, ꯐꯖ ꯐꯖꯕ ꯚꯤꯗꯤꯑꯣ ꯁꯦꯝꯕꯤꯔꯛꯎ꯫ ꯑꯜꯇꯨ ꯐꯥꯜꯇꯨ ꯚꯤꯗꯤꯑꯣ ꯁꯦꯝꯂꯛꯀꯅꯨ꯫ ꯐꯖ ꯐꯖꯕ ꯚꯤꯗꯤꯑꯣ ꯁꯦꯝꯂꯛꯎ꯫ ꯀꯥꯡꯊꯣꯛꯀꯅꯤ ꯄꯦꯖ ꯑꯃ, ꯑꯗꯨ ꯀꯥꯡꯊꯣꯛꯀꯅꯤ, ꯑꯗꯨ ꯍꯥꯠꯂꯝꯂꯦ, ꯑꯗꯨ ꯁꯤꯔꯝꯂꯦ, ꯑꯗꯨ ꯐꯨꯔꯝꯂꯦ ꯍꯥꯏꯅ꯫ ꯄꯨꯂꯤꯁ ꯂꯩꯇ꯭ꯔꯕ꯭ꯔꯣ? ꯁꯔꯀꯥꯔ ꯂꯩꯇ꯭ꯔꯕ꯭ꯔꯣ? ꯀꯔꯝꯕ ꯂꯤꯗꯔ ꯃꯀꯣꯛ ꯆꯤꯡꯊꯣꯛꯇꯨꯅ ꯋꯥ ꯉꯥꯡꯂꯛꯄꯅꯣꯅꯦ? ꯇꯧꯔꯤꯕꯅꯦ ꯑꯩꯅ ꯑꯗꯨꯝ꯫ ꯍꯦꯟꯖꯜꯒꯅꯨ, ꯍꯦꯟꯖꯜꯒꯅꯨ, ꯃꯤꯡ ꯄꯜꯂꯒꯅ ꯍꯣꯏ ꯈꯠꯅꯧ꯫ ꯃꯩꯇꯩꯁꯨ ꯄꯜꯕꯤꯔꯛꯀꯅꯨ, ꯄꯥꯉꯜꯁꯨ ꯄꯜꯕꯤꯔꯛꯀꯅꯨ, ꯁꯦꯡꯅ ꯍꯥꯏꯕꯗ꯫ ꯅꯪ ꯀꯔꯤ ꯄꯣꯁ ꯇꯧꯒꯦꯒꯦ ꯇꯧꯅꯤꯡꯕ ꯇꯧꯔꯨꯆꯣ꯫ ꯐꯦꯁꯕꯨꯛꯇ ꯇꯧꯒꯦꯔꯥ, ꯌꯨꯇꯨꯕꯇ ꯇꯧꯒꯦꯔꯥ, ꯃꯊꯛꯇ ꯀꯥꯍꯜꯂꯒ, ꯁꯦꯇꯦꯂꯥꯏꯠꯇ ꯇꯧꯔꯛꯀꯦꯔꯥ, ꯇꯧꯅꯤꯡꯕ ꯇꯧꯔꯨꯆꯣ꯫ ꯃꯤꯡ ꯄꯜꯂꯛꯀꯅꯨ, ꯃꯤꯡ ꯄꯜꯂꯛꯀꯅꯨ, ꯃꯩꯇꯩ ꯄꯥꯉꯜ ꯍꯥꯏꯅ ꯄꯜꯂꯛꯀꯅꯨ, ꯄꯥꯉꯜ ꯍꯥꯏꯅꯁꯨ ꯄꯜꯕꯤꯔꯛꯀꯅꯨ꯫ ꯁꯦꯡꯅ ꯍꯥꯏꯕꯗ ꯌꯥꯝ ꯁꯥꯊꯤꯅ ꯉꯥꯡꯂꯛꯀꯅꯤ ꯄꯜꯂꯛꯑꯗꯤ꯫ ꯂꯩꯔꯦ ꯃꯤꯑꯣꯏ ꯈꯔ ꯌꯥꯝ ꯁꯥꯊꯤꯅ ꯌꯦꯡꯅꯤꯡꯈꯤꯗ꯭ꯔꯕ꯫ ꯑꯌꯨꯛ ꯍꯧꯒꯠꯂꯛꯀꯅꯤ ꯃꯩꯇꯩ, ꯀꯥꯡꯊꯣꯛꯀꯅꯤ ꯄꯥꯉꯜ, ꯊꯨꯞꯆꯜꯒꯅꯤ ꯃꯩꯇꯩ꯫ ꯁꯣꯁꯤꯌꯦꯜ ꯃꯤꯗꯤꯌꯥꯁꯤꯗ ꯐꯖꯅ ꯃꯨꯠꯂꯦ꯫ ꯅꯈꯣꯏ ꯃꯈꯩꯕꯨꯅꯤ ꯍꯥꯟꯅ ꯑꯇꯩꯒ ꯂꯥꯟ ꯇꯧꯅꯕꯗꯨ ꯊꯝꯈꯣ, ꯅꯈꯣꯏ ꯃꯈꯩꯒ ꯍꯥꯟꯅ ꯂꯥꯟ ꯇꯧꯅꯕꯅ ꯍꯦꯟꯅ ꯐꯔꯅꯤ ꯃꯥꯜꯂꯦ ꯐꯤꯕꯝꯁꯦ꯫ ꯌꯥꯝ ꯁꯥꯊꯤꯅ ꯌꯦꯡꯕꯁꯤ ꯌꯥꯔꯛꯇ꯭ꯔꯦ, ꯌꯥꯝ ꯁꯥꯊꯤꯅ ꯌꯦꯡꯕ ꯌꯥꯔꯛꯇ꯭ꯔꯦ ꯅꯈꯣꯏ ꯈꯔ ꯂꯩꯔꯤꯁꯦ꯫ ꯀꯥꯡꯊꯣꯛꯇꯅ ꯂꯥꯏꯚ ꯈꯔ ꯇꯧꯈꯠꯈꯤꯗꯅ ꯅꯁꯛ ꯅꯇꯧ ꯃꯈꯩꯗꯨꯒ ꯌꯦꯡꯅꯤꯡꯗꯦꯅꯦ, ꯊꯣꯛꯂꯛꯀꯅꯨꯅꯦ꯫ ꯁꯨꯡꯌꯦꯡ ꯌꯦꯡꯅꯤꯡꯗꯦꯅꯦ ꯅꯈꯣꯏꯕꯨ꯫ ꯁꯨꯝ ꯇꯧꯔꯒ ꯏꯟꯈꯠꯂꯤꯕꯅꯤ, ꯁꯨꯝ ꯅꯈꯣꯏꯒꯤ ꯂꯥꯛꯄꯗꯅꯦ ꯁꯨꯝ ꯇꯧꯔꯒ ꯏꯟꯈꯠꯂꯤꯕꯅꯤ꯫ ꯑꯗꯨ ꯌꯥꯝ ꯆꯥꯛꯏꯕꯅꯤ ꯎꯔꯨꯔꯒ꯫ ꯁꯤ ꯌꯥꯎꯔꯤ ꯑꯩꯈꯣꯏꯒꯤ ꯄꯥꯉꯜꯗꯁꯨ ꯃꯩꯇꯩꯗꯁꯨ ꯁꯨꯝ ꯇꯧꯔꯒ ꯏꯟꯈꯠꯂꯤꯕꯅꯤ꯫ ꯌꯦꯡꯕꯤꯌꯨ ꯍꯥꯏꯅ ꯈꯜꯕ꯭ꯔꯣ? ꯑꯄꯪꯕ ꯃꯈꯩꯅꯅꯤ ꯌꯦꯡꯉꯤꯗꯣ ꯅꯈꯣꯏꯒꯤ ꯚꯤꯗꯤꯑꯣꯗꯣ꯫ ꯑꯄꯪꯕ ꯂꯥꯏꯔꯤꯛ ꯍꯩꯇꯕ ꯀꯟꯊꯥ ꯃꯅꯨꯡꯗ 24 ꯘꯟꯇꯥ ꯁꯨꯞꯇꯨꯅ ꯂꯩꯕꯗꯣ ꯑꯗꯨꯅꯅꯤ ꯌꯦꯡꯉꯤꯗꯣ꯫ ꯐꯖ ꯐꯖꯕ ꯚꯤꯗꯤꯑꯣꯗꯨ ꯁꯦꯝꯃꯨ, ꯁꯤꯌꯔ ꯇꯧꯒꯦ, ꯃꯥꯏꯀꯩ ꯃꯔꯤꯗ ꯆꯥꯏꯊꯣꯛꯀꯦ, ꯚꯥꯏꯔꯦꯜ ꯆꯠꯍꯟꯁꯦ꯫ ꯑꯗꯨ ꯅꯠꯇꯕꯤꯗ ꯃꯩꯇꯩ ꯍꯥꯏꯅ ꯏꯔꯛꯑꯗꯤ ꯚꯥꯏꯔꯦꯜ ꯆꯠꯈ꯭ꯔꯦ, ꯄꯥꯉꯜ ꯍꯥꯏꯅ ꯏꯔꯛꯑꯗꯤ ꯚꯥꯏꯔꯦꯜ ꯆꯠꯈ꯭ꯔꯦ꯫ ꯑꯁꯤꯗ ꯂꯣꯏꯅ ꯂꯩꯅꯈ꯭ꯔꯕ ꯃꯤ ꯃꯈꯩꯁꯦ, ꯑꯁꯤꯗ ꯂꯣꯏꯅ ꯂꯩꯅꯈ꯭ꯔꯦ ꯚꯥꯏꯔꯦꯜ ꯆꯠꯍꯟꯕꯩꯗꯃꯛꯇ꯫ ꯍꯥ ꯑꯗꯨꯅ ꯑꯇꯥ ꯇꯧꯔꯝꯕ, ꯍꯥ ꯑꯗꯨꯅ ꯑꯇꯥ ꯇꯧꯔꯝꯕ, ꯂꯣꯏꯅ ꯍꯥꯠꯇꯣꯛꯀꯅꯤꯃꯤ, ꯂꯣꯏꯅ ꯂꯣꯏꯖꯜꯒꯅꯤꯃꯤ, ꯂꯣꯏꯅ ꯀꯩꯅꯣꯝ ꯇꯧꯅꯤꯃꯤ ꯍꯥꯏꯅ ꯂꯥꯏꯔꯤꯛ ꯂꯥꯏꯁꯨ ꯁꯨꯛꯄꯩ ꯈꯪꯗꯅ ꯃꯤ ꯃꯄꯨꯟꯁꯤꯗ ꯇꯤꯟꯅꯔꯛꯇ꯭ꯔꯕ ꯃꯔꯨꯞ ꯃꯃꯥꯟꯅꯕ ꯐꯝꯃꯟꯅꯗꯅ ꯖꯥꯇꯤ ꯑꯃꯒ ꯖꯥꯇꯤ ꯑꯃꯒ ꯆꯥꯛ ꯆꯥꯃꯤꯟꯅꯔꯛꯇ꯭ꯔꯕ꯫ ꯑꯩꯈꯣꯏꯗꯤ ꯃꯥꯏꯀꯩ ꯃꯔꯤꯒ ꯆꯥꯃꯤꯟꯅꯕꯅꯤꯅ ꯈꯪꯉꯤ, ꯀꯔꯤ ꯍꯥꯏꯔꯒ ꯃꯤꯁꯤꯅ ꯃꯕꯨꯛ ꯅꯥꯅꯤ, ꯀꯔꯤ ꯍꯥꯏꯔꯒ ꯃꯤꯁꯤꯅ ꯃꯕꯨꯛ ꯍꯔꯥꯎꯒꯅꯤ ꯍꯥꯏꯕꯗꯣ꯫ ꯅꯈꯣꯏꯗꯤ ꯀꯩꯁꯨ ꯈꯪꯂꯛꯇ꯭ꯔꯕ꯫ ꯁꯤ ꯑꯅꯤꯃꯛꯇ ꯌꯥꯎꯔꯤꯕꯅꯤꯀꯣ, ꯁꯥꯒꯩ ꯑꯅꯤꯃꯛꯇ ꯌꯥꯎꯔꯤꯕꯅꯤ꯫ ꯑꯗꯨꯒ ꯐꯣꯂꯣꯋꯔ ꯈꯔ ꯂꯧꯕꯩꯗꯃꯛꯇ, ꯁꯕꯁꯀ꯭ꯔꯥꯏꯕꯔ ꯈꯔ ꯂꯧꯕꯩꯗꯃꯛꯇ ꯆꯦꯜꯐꯝ ꯈꯪꯂꯣꯏ ꯅꯈꯣꯏ꯫ ꯍꯥꯏꯔꯤꯗꯨ ꯍꯌꯦꯡ ꯂꯥꯛꯑꯒ ꯅꯌꯨꯝꯗꯨꯗ ꯄꯥꯉꯜ ꯑꯣꯏꯒꯦꯔꯥ ꯃꯩꯇꯩ ꯑꯣꯏꯒꯦꯔꯥ ꯒ꯭ꯔꯨꯞ ꯍꯧꯗꯨꯅ ꯆꯪꯁꯤꯜꯂꯛꯇꯅ ꯅꯪꯅ ꯑꯗꯨꯝ ꯄꯣꯁ ꯇꯧꯕ ꯍꯥꯏꯅ ꯊꯤꯔꯛꯑꯗꯤ ꯀꯅꯥꯝꯇꯁꯨ ꯂꯩꯀꯥꯏꯗꯨꯗꯩ ꯊꯣꯛꯂꯛꯂꯣꯏꯗꯣ ꯅꯪꯒꯤꯅꯦ ꯍꯥꯏꯕꯗ꯫ ꯑꯗꯨ ꯒ꯭ꯌꯥꯟ ꯇꯥꯅ ꯌꯦꯡꯉꯦ ꯉꯥꯡꯕꯤꯌꯨ, ꯈꯪꯉꯦꯗꯅ꯫ ꯑꯗꯨꯝ ꯆꯤꯜ ꯄꯥꯜꯂꯦ ꯍꯥꯏꯅ ꯖꯁꯥ ꯄꯣꯠꯁꯨ ꯉꯥꯡꯊꯣꯛꯀꯅꯨ, ꯐꯠꯇꯕꯅꯤ꯫ ꯅꯨꯡꯁꯤꯅꯗꯅ ꯂꯩꯕ ꯍꯥꯏꯕꯁꯦ ꯁꯤꯗꯩ ꯍꯦꯟꯕ ꯀꯔꯤꯝꯇ ꯂꯩꯇꯕꯅꯤ ꯗꯨꯅꯤꯌꯥꯁꯤꯗ꯫ ꯐꯖꯅ ꯑꯃꯒꯤ ꯑꯃꯒꯤ ꯔꯦꯁꯄꯦꯛ ꯇꯧꯔꯒ ꯂꯩꯕꯁꯦ ꯁꯤꯗꯩ ꯍꯦꯟꯅ ꯀꯩꯅꯣꯝ ꯂꯩꯇꯕꯅꯤ꯫ ꯀꯩꯅꯣꯝꯗꯁꯨ ꯌꯥꯎꯔꯤꯕꯅꯤ, ꯀꯨꯔꯥꯟ ꯑꯃꯁꯨꯡ ꯍꯗꯤꯁꯇꯁꯨ ꯌꯥꯎꯔꯤꯕꯅꯤ, ꯅꯪꯅ ꯃꯤꯒꯤ ꯙꯔꯃꯒꯤ ꯂꯥꯏꯅꯤꯡꯕꯕꯨ ꯆꯩꯔꯗꯤ ꯅꯪꯒꯤ ꯙꯔꯃꯒꯤ ꯂꯥꯏꯅꯤꯡꯕꯕꯨ ꯆꯩꯔꯛꯀꯅꯤ ꯍꯥꯏꯅ꯫ ꯑꯗꯨꯅ ꯌꯥꯝ ꯁꯥꯊꯤꯅꯁꯦ ꯆꯤꯟꯁꯤꯗꯩ ꯊꯣꯛꯈꯤꯕ ꯋꯥ ꯍꯟꯖꯤꯜꯂꯛꯄ ꯌꯥꯗꯕꯅꯤ, ꯈꯪꯉꯤꯕ꯭ꯔꯥꯅꯦ? ꯑꯗꯨꯅ ꯌꯥꯝ ꯐꯖꯅ ꯌꯦꯡꯅ ꯉꯥꯡꯕꯤꯌꯨ, ꯌꯥꯝ ꯁꯥꯊꯤꯅ ꯅꯨꯡꯁꯤꯅꯅ ꯂꯩꯕꯤꯌꯨ꯫ ꯑꯗꯨ ꯈꯛꯇꯅꯤ ꯗꯨꯋꯥ ꯇꯧꯖꯔꯤꯁꯦ꯫ ꯑꯗꯨꯒ ꯚꯤꯗꯤꯑꯣ ꯐꯖ ꯐꯖꯕꯗꯨ ꯊꯥꯡꯒꯠꯂꯛꯎ, ꯑꯩꯈꯣꯏꯁꯨ ꯁꯞꯄꯣꯔꯠ ꯇꯧꯒꯦ, ꯑꯩꯈꯣꯏꯁꯨ ꯁꯤꯌꯔ ꯇꯧꯒꯦ꯫ ꯑꯦꯀꯥꯎꯟ ꯃꯉꯥ ꯇꯔꯨꯛ ꯂꯩ, ꯑꯦꯀꯥꯎꯟ ꯃꯉꯥ ꯇꯔꯨꯛꯅ ꯂꯥꯏꯛ ꯄꯤꯖꯔꯒꯦ, ꯁꯤꯌꯔ ꯇꯧꯊꯣꯛꯀꯦ ꯃꯐꯝ ꯃꯐꯝꯗ꯫ ꯑꯗꯨꯒ ꯍꯧꯖꯤꯛ ꯌꯥꯝꯅ ꯇꯧꯔꯤꯁꯤꯅꯕꯨ ꯑꯩꯈꯣꯏꯒꯤ ꯐꯦꯛ ꯑꯦꯀꯥꯎꯟ ꯑꯃ ꯑꯅꯤ ꯂꯩꯔꯦ, ꯃꯈꯣꯏꯁꯤꯅꯅꯤ ꯌꯥꯝ ꯁꯥꯊꯤꯅ ꯀꯩꯅꯣꯝ ꯐꯣꯂꯣꯋꯔ ꯑꯃꯁꯨꯡ ꯁꯕꯁꯀ꯭ꯔꯥꯏꯕꯔꯁꯤ ꯈꯣꯝꯕꯩꯗꯃꯛꯇ ꯄꯣꯁꯁꯤ ꯅꯧꯅ ꯅꯧꯅ ꯇꯧꯔꯛꯇꯅ꯫ ꯑꯗꯨ ꯃꯌꯥꯝꯅ ꯑꯝꯇꯪ ꯃꯥꯒꯤ ꯄꯦꯖꯇꯨꯗ ꯆꯪꯁꯤꯟꯕꯤꯔꯒ ꯑꯝꯇꯪ ꯌꯦꯡꯕꯤꯌꯨ, ꯃꯥꯒꯤ ꯃꯈꯥꯒꯤ ꯚꯤꯗꯤꯑꯣ ꯃꯈꯩꯗꯣ ꯀꯌꯥꯝ ꯚ꯭ꯌꯨ ꯂꯥꯛꯄꯅꯣ ꯂꯥꯛꯇꯕꯅꯣ ꯍꯥꯏꯗꯣ ꯑꯗꯨꯗ ꯑꯗꯨꯝ ꯒ꯭ꯌꯥꯟ ꯇꯥꯔꯅꯤ꯫ ꯁꯤ ꯍꯥꯏꯔꯒ ꯑꯗꯨꯝ ꯂꯣꯏꯖꯔꯦ꯫ ꯑꯁꯂꯥꯃꯨ ꯑꯂꯥꯏꯀꯨꯝ꯫